ꯐ꯭ꯔꯦꯟꯁ, ꯉꯁꯤꯒꯤ ꯚꯤꯗꯤꯑꯣ ꯑꯁꯤꯗ ꯑꯩꯅ ꯑꯆꯧꯕ ꯅ꯭ꯌꯨꯁ ꯑꯃ ꯃꯌꯥꯝꯒꯤ ꯃꯐꯝꯗ ꯄꯨꯗꯨꯅ ꯂꯥꯛꯆꯔꯤ꯫ ꯀꯔꯤ ꯀꯔꯝꯕ ꯅ꯭ꯌꯨꯁꯅꯣ ꯍꯥꯏꯕꯗꯨ ꯈꯪꯅꯕꯒꯤꯗꯃꯛ ꯚꯤꯗꯤꯑꯣ ꯑꯁꯤꯕꯨ ꯂꯣꯏꯕ ꯐꯥꯎꯕ ꯌꯦꯡꯕꯤꯌꯨ꯫ ꯃꯌꯥꯝꯗ ꯁꯣꯏꯗꯅ ꯀꯥꯟꯅꯒꯅꯤ ꯈꯜꯂꯤ꯫ ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯁꯨꯄ꯭ꯔꯤꯝ ꯀꯣꯔꯠ ꯑꯣꯐ ꯏꯟꯗꯤꯌꯥꯒꯤ ꯖꯖꯃꯦꯟ ꯑꯃꯅ ꯁꯦꯗꯨꯜ ꯀꯥꯁ ꯑꯃꯗꯤ ꯁꯦꯗꯨꯜ ꯇ꯭ꯔꯥꯏꯕꯁꯤꯡꯕꯨ ꯔꯤꯖꯥꯔꯕꯦꯁꯟꯒꯤ ꯃꯇꯥꯡꯗ ꯁꯕ ꯀ꯭ꯂꯥꯁꯤꯐꯤꯀꯦꯁꯟ ꯇꯧꯕꯒꯤ ꯑꯌꯥꯕ ꯑꯃ ꯄꯤꯈ꯭ꯔꯦ꯫ ꯁꯕ ꯀ꯭ꯂꯥꯁꯤꯐꯤꯀꯦꯁꯟ ꯇꯧꯕ ꯍꯥꯏꯕꯗꯤ ꯀꯔꯤꯅꯣ ꯑꯃꯨꯛ ꯈꯪꯃꯤꯟꯅꯁꯤ꯫ ꯑꯦꯅꯤ ꯀꯥꯁ ꯑꯣꯔ ꯕꯦꯛꯋꯥꯔꯗ ꯀ꯭ꯂꯥꯁꯁꯤꯡꯕꯨ ꯔꯤꯖꯥꯔꯕꯦꯁꯟ ꯄꯤꯕ ꯃꯇꯝꯗ ꯀ꯭ꯂꯥꯁꯤꯐꯤꯀꯦꯁꯟ ꯑꯅꯤ ꯊꯣꯛꯅ ꯈꯥꯏꯗꯣꯛꯏ, ꯍꯥꯏꯕꯗꯤ creamy layer and non creamy layer ꯍꯥꯏꯅ ꯑꯅꯤ ꯊꯣꯛꯅ ꯈꯥꯏꯗꯣꯛꯏ꯫ ꯀꯔꯤꯒꯤꯗꯃꯛ creamy layer and non creamy layer ꯍꯥꯏꯅ ꯑꯅꯤ ꯊꯣꯛꯅ ꯈꯥꯏꯗꯣꯛꯂꯤꯕꯅꯣ? ꯑꯗꯨꯒ creamy layer and non creamy layerꯗ ꯀꯅꯥ ꯀꯅꯥ ꯆꯟꯒꯅꯤ ꯍꯥꯏꯕꯗꯨꯁꯨ ꯑꯃꯨꯛ ꯈꯪꯃꯤꯟꯅꯁꯤ꯫ OBCꯕꯨ ꯑꯣꯏꯁꯅꯨ, ꯁꯦꯗꯨꯜ ꯀꯥꯁꯄꯨ ꯑꯣꯏꯁꯅꯨ, ꯁꯦꯗꯨꯜ ꯇ꯭ꯔꯥꯏꯕꯄꯨ ꯑꯣꯏꯁꯅꯨ, ꯍꯥꯏꯔꯤꯕ ꯀ꯭ꯂꯥꯁ ꯑꯣꯐ ꯒ꯭ꯔꯨꯞꯁꯤꯡ ꯑꯁꯤꯗ ꯄꯤꯔꯤꯕ ꯔꯤꯖꯥꯔꯕꯦꯁꯟ ꯑꯁꯤ ꯏꯀ꯭ꯋꯦꯜ ꯄ꯭ꯂꯦꯌꯤꯡ ꯐꯤꯜꯗ ꯑꯃ ꯑꯩꯈꯣꯏꯒꯤ ꯁꯣꯁꯥꯏꯇꯤ ꯑꯁꯤꯗ ꯂꯩꯇꯕꯅ ꯃꯔꯝ ꯑꯣꯏꯔꯒ ꯏꯀ꯭ꯋꯦꯂꯤꯇꯤ ꯑꯣꯐ ꯑꯣꯄꯣꯔꯆꯨꯅꯤꯇꯤ ꯑꯗꯨ ꯐꯪꯅꯕꯒꯤꯗꯃꯛ ꯔꯤꯖꯥꯔꯕꯦꯁꯟ ꯄ꯭ꯔꯣꯚꯥꯏꯗ ꯇꯧꯕꯅꯤ꯫ ꯀꯔꯤꯅꯣ ꯏꯀ꯭ꯋꯦꯜ ꯄ꯭ꯂꯦꯌꯤꯡ ꯐꯤꯜꯗ ꯍꯥꯏꯕꯗꯤ? ꯏꯀ꯭ꯋꯦꯜ ꯄ꯭ꯂꯦꯌꯤꯡ ꯐꯤꯜꯗ ꯍꯥꯏꯕꯗꯤ ꯀꯝꯄꯤꯇꯤꯁꯟ ꯑꯃꯗ ꯁꯔꯨꯛ ꯌꯥꯔꯤꯕ ꯄ꯭ꯂꯦꯌꯔꯁ ꯑꯣꯔ ꯄꯥꯔꯇꯤꯁꯤꯄꯦꯟ ꯈꯨꯗꯤꯡꯃꯛ ꯆꯞ ꯃꯥꯟꯅꯕ ꯑꯣꯄꯣꯔꯆꯨꯅꯤꯇꯤ ꯑꯦꯟ ꯀꯟꯗꯤꯁꯟ ꯑꯃꯗꯤ ꯐꯤꯌꯥꯔ ꯑꯦꯟ ꯏꯝꯄꯥꯔꯁꯤꯌꯦꯜ ꯑꯣꯏꯕ ꯑꯦꯠꯃꯣꯁꯐꯤꯌꯔ ꯑꯗꯨꯕꯨꯅꯤ꯫ ꯗꯦꯠ ꯃꯤꯟꯁ ꯕꯦꯛꯋꯥꯔꯗ ꯑꯣꯏꯕ ꯀꯝꯃꯨꯅꯤꯇꯤꯁꯤꯡ ꯑꯃꯗꯤ ꯁꯦꯗꯨꯜ ꯀꯥꯁ ꯑꯣꯔ ꯁꯦꯗꯨꯜ ꯇ꯭ꯔꯥꯏꯕꯀꯤ ꯃꯤꯑꯣꯏꯁꯤꯡꯅ ꯀꯝꯄꯤꯇꯤꯁꯟ ꯑꯃ ꯌꯥꯎꯕ ꯃꯇꯝꯗ ꯀꯝꯄꯤꯇꯤꯁꯟ ꯑꯗꯨꯗ ꯐꯤꯌꯥꯔ ꯑꯣꯏꯅꯕ, ꯏꯀ꯭ꯋꯦꯜ ꯑꯣꯄꯣꯔꯆꯨꯅꯤꯇꯤ ꯐꯪꯅꯕꯒꯤꯗꯃꯛ ꯑꯀꯛꯅꯕ ꯁꯤꯠ ꯈꯔ ꯔꯤꯖꯥꯔꯕꯦꯁꯟ ꯑꯣꯏꯅ ꯄꯤꯕꯅꯤ꯫ ꯀꯔꯤꯒꯨꯝꯕ ꯔꯤꯖꯥꯔꯕꯦꯁꯟ ꯑꯁꯤ ꯌꯥꯎꯗ꯭ꯔꯒꯗꯤ ꯁꯔꯇꯦꯟ ꯒ꯭ꯔꯨꯞꯁ ꯑꯣꯐ ꯄꯤꯄꯜꯗꯤ ꯑꯟꯗꯔ ꯔꯤꯄ꯭ꯔꯖꯦꯟ ꯇꯧꯒꯗꯕꯅ ꯃꯔꯝ ꯑꯣꯏꯔꯒ ꯑꯀꯛꯅꯕ ꯄꯥꯔꯁꯦꯟꯇꯦꯖ ꯑꯣꯐ ꯇꯣꯇꯦꯜ ꯁꯤꯠ ꯈꯔ ꯔꯤꯖꯥꯔꯚ ꯑꯣꯏꯅ ꯕꯦꯛꯋꯥꯔꯗ ꯒ꯭ꯔꯨꯞꯁꯤꯡꯒꯤꯗꯃꯛ ꯊꯝꯃꯤ꯫ ꯍꯥꯏꯔꯤꯕ ꯔꯤꯖꯥꯔꯕꯦꯁꯟ ꯑꯁꯤ ꯏꯀꯅꯣꯃꯤꯀꯦꯜꯂꯤ ꯑꯣꯔ ꯁꯣꯁꯤꯌꯦꯜꯂꯤ ꯋꯤꯛ ꯑꯣꯏꯕꯁꯤꯡꯕꯨ ꯏꯀ꯭ꯋꯦꯜ ꯄ꯭ꯂꯦꯌꯤꯡ ꯐꯤꯜꯗ ꯑꯃ ꯐꯪꯅꯕꯒꯤꯗꯃꯛꯅꯤ꯫ ꯑꯗꯨꯕꯨ OBC or Schedule Caste or Schedule Tribeꯀꯤ ꯃꯔꯛꯇꯁꯨ ꯏꯀꯅꯣꯃꯤꯀꯦꯜꯂꯤ ꯁꯥꯎꯟ ꯑꯣꯏꯕ ꯃꯤꯑꯣꯏꯁꯤꯡ ꯀꯌꯥ ꯑꯃ ꯌꯥꯎꯔꯤ꯫ ꯍꯥꯏꯔꯤꯕ ꯃꯤꯑꯣꯏꯁꯤꯡ ꯑꯁꯤ Schedule Caste, Schedule Tribe or OBC ꯑꯣꯏꯔꯕꯁꯨ ꯏꯀꯅꯣꯃꯤꯀꯦꯜꯂꯤ ꯁꯥꯎꯟ ꯑꯣꯏꯕꯅ ꯃꯔꯝ ꯑꯣꯏꯔꯒ ꯏꯀꯅꯣꯃꯤꯀꯦꯜꯂꯤ ꯁꯥꯎꯟ ꯑꯣꯏꯗꯕ ꯃꯤꯑꯣꯏꯁꯤꯡꯒ ꯀꯝꯄꯤꯠ ꯇꯧꯅꯕ ꯃꯇꯝꯗ ꯏꯀꯅꯣꯃꯤꯀꯦꯜꯂꯤ ꯁ꯭ꯇ꯭ꯔꯣꯡ ꯑꯣꯏꯕ ꯀꯥꯡꯕꯨ ꯑꯗꯨꯅ ꯑꯦꯗꯚꯥꯟꯇꯦꯖ ꯍꯦꯟꯅ ꯐꯪꯕꯅ ꯃꯔꯝ ꯑꯣꯏꯔꯒ ꯃꯈꯣꯏꯁꯤꯡ ꯑꯗꯨꯕꯨ ꯀ꯭ꯔꯤꯃꯤ ꯂꯦꯌꯔꯒꯤ ꯃꯅꯨꯡꯗ ꯆꯜꯍꯟꯗꯨꯅ ꯔꯤꯖꯥꯔꯕꯦꯁꯟ ꯂꯧꯕ ꯌꯥꯍꯟꯗꯦ꯫ ꯑꯗꯨꯒ ꯏꯀꯅꯣꯃꯤꯀꯦꯜꯂꯤ ꯋꯤꯛ ꯑꯣꯏꯕ ꯀꯥꯡꯕꯨꯗꯨ ꯑꯗꯨꯕꯨꯅ ꯅꯟ ꯀ꯭ꯔꯤꯃꯤ ꯂꯦꯌꯔꯒꯤ ꯒ꯭ꯔꯨꯞꯇ ꯊꯝꯗꯨꯅ ꯔꯤꯖꯥꯔꯕꯦꯁꯟ ꯂꯧꯕ ꯌꯥꯍꯜꯂꯤ꯫ ꯏꯀꯅꯣꯃꯤꯀꯦꯜꯂꯤ ꯁꯥꯎꯟ ꯑꯣꯏꯕ ꯑꯣꯔ ꯀ꯭ꯔꯤꯃꯤ ꯂꯦꯌꯔꯒꯤ ꯃꯅꯨꯡꯗ ꯀꯅꯥ ꯀꯅꯥ ꯆꯜꯂꯤ ꯍꯥꯏꯕꯗꯨ ꯑꯃꯨꯛ ꯈꯪꯃꯤꯟꯅꯁꯤ꯫ ꯁꯨꯄ꯭ꯔꯤꯝ ꯀꯣꯔꯠ ꯑꯣꯐ ꯏꯟꯗꯤꯌꯥꯅ 2008ꯇ OBCꯒꯤ ꯃꯔꯛꯇ ꯀ꯭ꯔꯤꯃꯤ ꯂꯦꯌꯔ ꯈꯟꯗꯣꯛꯅꯕꯒꯤꯗꯃꯛ ꯁꯦꯟꯇ꯭ꯔꯦꯜ ꯒꯣꯚꯔꯟꯃꯦꯟꯠꯅ ꯗꯥꯏꯔꯦꯛꯁꯟ ꯑꯃ ꯄꯤꯈꯤ꯫ ꯃꯁꯤꯗ creamy layer or advance section or economically sound ꯑꯣꯏꯕ ꯀꯥꯡꯕꯨꯁꯤꯡ ꯑꯁꯤ ꯑꯩꯈꯣꯏ ꯀꯟꯁꯇꯤꯇ꯭ꯌꯨꯁꯅꯦꯜ ꯄꯣꯁ ꯄꯥꯏꯕ ꯃꯤꯑꯣꯏ, ꯍꯥꯏꯕꯗꯤ President, Vice President, Judge of Supreme Court and High Courts, Chairman and Member of UPSC and State Public Service Commissionꯁꯤꯡ, Chief Election Commissioner, Controller of Auditor General ꯑꯃꯗꯤ ꯑꯇꯩ ꯑꯇꯣꯞꯄ ꯄꯣꯁꯁꯤꯡ, Group A or Class 1 and Group B or Class 2 ꯑꯣꯐꯤꯁꯥꯔꯁꯤꯡ, All India or State Serviceꯇ ꯊꯕꯛ ꯇꯧꯔꯤꯕꯁꯤꯡ, ꯑꯗꯨꯒ ꯔꯦꯡꯛ ꯆꯞ ꯃꯥꯟꯅꯕ ꯊꯕꯛ ꯄꯕ꯭ꯂꯤꯛ ꯁꯦꯛꯇꯔ ꯌꯨꯅꯤꯠꯁꯤꯡ, ꯕꯦꯡꯛꯁꯤꯡ, ꯏꯟꯁꯨꯔꯦꯟꯁ ꯑꯣꯔꯒꯅꯥꯏꯖꯦꯁꯟꯁꯤꯡ, ꯌꯨꯅꯤꯚꯔꯁꯤꯇꯤꯁꯁꯤꯡꯗ ꯊꯕꯛ ꯄꯨꯔꯤꯕ ꯃꯤꯑꯣꯏꯁꯤꯡ, Army, Navy, Air Force or paramilitary forceꯁꯤꯡꯗ ꯀꯣꯂꯣꯅꯦꯜꯒꯤ ꯔꯦꯡꯛꯒ ꯃꯥꯟꯅꯕ ꯅꯠꯇ꯭ꯔꯒꯅ ꯃꯊꯛ ꯊꯪꯕ ꯄꯔꯁꯣꯅꯦꯜꯁꯤꯡ, ꯗꯣꯛꯇꯔꯁꯤꯡ, ꯂꯣꯌꯔꯁꯤꯡ, ꯏꯟꯖꯤꯅꯤꯌꯔꯁꯤꯡ, ꯑꯥꯔꯇꯤꯁꯁꯤꯡ, ꯑꯣꯊꯔꯁꯤꯡ, ꯀꯟꯁꯜꯇꯦꯟꯠꯁꯤꯡ ꯑꯃꯗꯤ ꯑꯇꯩ ꯑꯇꯣꯞꯄꯁꯤꯡ, ꯇ꯭ꯔꯦꯗ ꯑꯦꯟ ꯕꯤꯖꯤꯅꯦꯁ ꯑꯣꯔ ꯏꯟꯗꯁꯇ꯭ꯔꯤꯗ ꯆꯥꯎꯅ ꯊꯕꯛ ꯇꯧꯔꯤꯕ ꯃꯤꯑꯣꯏꯁꯤꯡ, ꯂꯧꯌꯥꯝ ꯆꯥꯕ ꯃꯤꯑꯣꯏꯁꯤꯡ, ꯑꯔꯕꯥꯟ ꯑꯦꯔꯤꯌꯥꯗ ꯑꯍꯥꯡꯕ ꯂꯝ ꯅꯠꯇ꯭ꯔꯒꯅ ꯕꯤꯜꯗꯤꯡ ꯂꯩꯕ ꯃꯤꯑꯣꯏꯁꯤꯡ, ꯑꯗꯨꯒ ꯂꯨꯄꯥ ꯂꯥꯈ 8ꯗꯒꯤ ꯍꯦꯟꯅ ꯄꯥꯏꯕ ꯃꯤꯑꯣꯏꯁꯤꯡ, ꯍꯥꯏꯔꯤꯕ ꯒ꯭ꯔꯨꯞꯁꯤꯡ ꯑꯁꯤꯗ ꯆꯟꯕ ꯃꯤꯑꯣꯏꯁꯤꯡꯒꯤ ꯃꯆꯥꯁꯤꯡ ꯀ꯭ꯔꯤꯃꯤ ꯂꯦꯌꯔꯗ ꯆꯟꯒꯅꯤ꯫ ꯃꯔꯝ ꯑꯁꯤꯅ ꯔꯤꯖꯥꯔꯕꯦꯁꯟꯒꯤ ꯈꯨꯗꯣꯡꯆꯥꯕ ꯐꯪꯂꯣꯏ꯫ ꯑꯗꯨꯒ ꯅꯟ ꯀ꯭ꯔꯤꯃꯤ ꯂꯦꯌꯔꯗꯅ ꯃꯊꯛꯇ ꯄꯤꯈ꯭ꯔꯤꯕ ꯀ꯭ꯔꯥꯏꯇꯦꯔꯤꯌꯥ ꯑꯁꯤꯗ ꯆꯟꯗꯕ ꯃꯤꯑꯣꯏꯁꯤꯡꯅ ꯅꯟ ꯀ꯭ꯔꯤꯃꯤ ꯂꯦꯌꯔ ꯑꯣꯏꯒꯅꯤ꯫ Creamy layer and non creamy layer ꯑꯅꯤ ꯑꯁꯤ ꯍꯥꯟꯅ OBC group ꯈꯛꯇꯗꯪ ꯆꯠꯅꯔꯝꯃꯤ꯫ ꯁꯦꯗꯨꯜ ꯇ꯭ꯔꯥꯏꯕ ꯅꯠꯇ꯭ꯔꯒꯅ ꯑꯃꯗꯤ ꯁꯦꯗꯨꯜ ꯀꯥꯁꯀꯤ ꯑꯣꯏꯅꯗꯤ ꯃꯁꯤ ꯆꯠꯅꯔꯝꯗꯦ꯫ ꯍꯥꯏꯕꯗꯤ ꯁꯦꯗꯨꯜ ꯇ꯭ꯔꯥꯏꯕ ꯅꯠꯇ꯭ꯔꯒꯅ ꯁꯦꯗꯨꯜ ꯀꯥꯁꯀꯤ ꯑꯦꯅꯤ ꯄꯔꯁꯟ ꯑꯃꯅ ꯃꯍꯥꯛꯀꯤ ꯑꯄꯣꯛꯄ ꯃꯃꯥ ꯅꯠꯇ꯭ꯔꯒꯅ ꯑꯄꯣꯛꯄ ꯃꯄꯥꯅ ꯄ꯭ꯔꯥꯏꯝ ꯃꯤꯅꯤꯁꯇꯔ ꯑꯣꯏꯔꯕꯁꯨ, IAS ꯑꯣꯏꯔꯕꯁꯨ, IPS ꯑꯣꯏꯔꯕꯁꯨ, ꯃꯍꯥꯛꯀꯤ ꯃꯆꯥꯁꯤꯡ Schedule Tribe and Schedule Casteꯀꯤ reservation ꯀꯣꯇꯥ ꯑꯗꯨꯃꯛ ꯐꯪꯂꯝꯃꯤ꯫ ꯃꯁꯤ ꯃꯇꯝ ꯀꯨꯏꯅꯗꯒꯤ ꯐꯤꯌꯥꯔ ꯑꯣꯏꯗꯦ ꯍꯥꯏꯗꯨꯅ ꯁꯦꯗꯨꯜ ꯇ꯭ꯔꯥꯏꯕ ꯅꯠꯇ꯭ꯔꯒꯅ ꯁꯦꯗꯨꯜ ꯀꯥꯁꯇꯁꯨ ꯀ꯭ꯔꯤꯃꯤ ꯂꯦꯌꯔ ꯊꯝꯒꯗꯕꯅꯤ, ꯁꯕ ꯀ꯭ꯂꯥꯁꯤꯐꯥꯏ ꯇꯧꯒꯗꯕꯅꯤ ꯍꯥꯏꯗꯨꯅ ꯌꯦꯠꯅꯗꯨꯅ ꯂꯥꯛꯄꯅꯤ꯫ ꯀꯔꯤꯒꯤꯗꯃꯛ Schedule Tribe or Schedule Casteꯇꯁꯨ sub classify ꯇꯧꯕ ꯗꯔꯀꯥꯔ ꯑꯣꯏꯔꯤꯕꯅꯣ ꯍꯥꯏꯕ ꯃꯇꯝꯗ, IAS, IPS, MLA, ꯃꯤꯅꯤꯁꯇꯔꯒꯤ ꯃꯆꯥ ꯀꯌꯥ ꯄ꯭ꯔꯤꯚꯤꯂꯦꯖ ꯀꯌꯥ ꯐꯪꯗꯨꯅ ꯂꯩꯔꯕ ꯑꯗꯨꯒꯤ ꯃꯊꯛꯇ ꯑꯃꯨꯛ ꯑꯟꯗꯔ ꯄ꯭ꯔꯤꯚꯤꯂꯦꯖ ꯑꯣꯏꯕ ꯃꯤꯑꯣꯏꯁꯤꯡꯗꯒꯤ ꯄꯤꯕ ꯀꯣꯇꯥ ꯑꯗꯨ ꯃꯈꯣꯏꯅ ꯁꯔꯨꯛ ꯃꯨꯟꯁꯤꯟꯗꯨꯅ ꯁꯦꯡꯅ ꯗꯤꯖꯥꯔꯚ ꯑꯣꯏꯕ, ꯕꯦꯛꯋꯥꯔꯗ ꯑꯣꯏꯕ ꯃꯤꯑꯣꯏ ꯀꯌꯥꯒꯤ ꯔꯤꯖꯥꯔꯕꯦꯁꯟ ꯃꯠꯄ, ꯄ꯭ꯔꯤꯚꯤꯂꯦꯖ ꯑꯣꯏꯕ ꯃꯤꯅ ꯑꯗꯨꯝ ꯍꯦꯟꯅ ꯄ꯭ꯔꯤꯚꯤꯂꯦꯖ ꯂꯧꯕ ꯑꯁꯤꯅ ꯃꯔꯝ ꯑꯣꯏꯔꯒ ꯃꯁꯤ ꯃꯨꯊꯠꯅꯕꯒꯤꯗꯃꯛ ꯊꯥꯡꯒꯩ ꯁꯦꯡꯅ ꯗꯤꯖꯥꯔꯚ ꯑꯣꯏꯕ ꯃꯤꯗ ꯔꯤꯖꯥꯔꯕꯦꯁꯟ ꯐꯪꯍꯟꯅꯕꯒꯤꯗꯃꯛꯇ creamy layer and non creamy layer ꯍꯥꯏꯅ ꯑꯅꯤ ꯊꯣꯛꯅ ꯈꯥꯏꯗꯣꯛꯄꯅꯤ꯫ ꯍꯟꯗꯛ ꯁꯨꯄ꯭ꯔꯤꯝ ꯀꯣꯔꯠ ꯑꯣꯐ ꯏꯟꯗꯤꯌꯥꯒꯤ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯕꯦꯟꯆ ꯑꯃꯅ ꯀꯥꯁ ꯁꯕ ꯀ꯭ꯂꯥꯁꯤꯐꯤꯀꯦꯁꯟ ꯇꯧꯕ ꯑꯁꯤ ꯁꯦꯗꯨꯜ ꯀꯥꯁꯁꯨ ꯑꯦꯄ꯭ꯂꯥꯏ ꯇꯧꯒꯗꯕꯅꯤ ꯍꯥꯏꯗꯨꯅ ꯔꯨꯜ ꯇꯧꯈꯤ꯫ ꯃꯁꯤꯒꯤ ꯖꯖꯃꯦꯟ ꯑꯁꯤꯅ ꯃꯔꯝ ꯑꯣꯏꯔꯒ ꯗꯤꯁꯑꯦꯗꯚꯥꯟꯇꯦꯖ ꯑꯣꯏꯕ, ꯑꯟꯗꯔ ꯄ꯭ꯔꯤꯚꯤꯂꯦꯖ ꯑꯣꯏꯕ ꯃꯤꯑꯣꯏ ꯀꯌꯥ ꯃꯈꯣꯏꯒꯤ ꯐꯪꯐꯝ ꯊꯣꯛꯄ ꯆꯞ ꯆꯥꯕ ꯍꯛ ꯑꯗꯨ ꯈꯔ ꯃꯈꯩꯗꯤ ꯐꯪꯕ ꯉꯝꯂꯒꯅꯤ ꯍꯥꯏꯅ ꯊꯥꯖꯩ꯫ ꯑꯗꯣꯝꯗꯤ ꯃꯁꯤꯒꯤ ꯖꯖꯃꯦꯟ ꯑꯁꯤꯒꯤ ꯃꯇꯥꯡꯗ ꯀꯔꯤ ꯈꯜꯂꯤ ꯍꯥꯏꯕꯗꯨ ꯃꯈꯥꯒꯤ ꯀꯃꯦꯟꯗ ꯐꯣꯡꯗꯣꯛꯄꯤꯔꯝꯃꯨ꯫ And thank you so much ꯂꯣꯏꯕ ꯐꯥꯎꯕ ꯌꯦꯡꯕꯤꯕꯒꯤꯗꯃꯛ꯫ ꯑꯗꯣꯝꯒꯤ ꯆꯤꯜꯂꯕ ꯃꯇꯝ ꯀꯌꯥ ꯀꯥꯏꯊꯣꯛꯇꯨꯅ ꯚꯤꯗꯤꯑꯣ ꯑꯁꯤꯕꯨ ꯌꯦꯡꯕꯤꯕꯒꯤꯗꯃꯛ ꯊꯥꯒꯠꯆꯔꯤ꯫ See you in the next video. Don't forget to like and subscribe my channel.